ꯁ꯭ꯇꯦꯠꯁꯤꯗ ꯂꯩꯔꯤꯕ ꯂꯥꯜꯍꯧꯕꯒꯤ ꯏꯔꯥꯡ ꯂꯣꯏꯁꯤꯟꯅꯅꯕ ꯀꯣꯕ꯭ꯔꯥ ꯕꯇꯥꯂꯤꯌꯟꯒꯤ ꯀꯝꯄꯅꯤ ꯑꯍꯨꯝ ꯊꯨꯡꯂꯕ ꯍꯧꯔꯤ꯫ ꯌꯨꯅꯤꯌꯟ ꯍꯣꯝ ꯃꯤꯅꯤꯁꯇ꯭ꯔꯤꯒꯤ ꯃꯥꯏꯀꯩꯗꯒꯤ ꯃꯅꯤꯄꯨꯔꯗ ꯂꯩꯔꯤꯕ ꯂꯥꯜꯍꯧꯕꯒꯤ ꯏꯔꯥꯡ ꯑꯁꯤ ꯂꯥꯛꯀꯗꯧꯔꯤꯕ ꯆꯍꯤ ꯏꯪ 2029 ꯐꯥꯎꯕꯒꯤ ꯃꯅꯨꯡꯗ ꯃꯄꯨꯡ ꯐꯥꯅ ꯂꯣꯏꯁꯤꯟꯒꯅꯤ ꯍꯥꯏꯅ ꯂꯥꯎꯊꯣꯛꯈꯤꯕꯗꯨꯒ ꯏꯔꯣꯏꯅꯅ ꯑꯍꯥꯟꯕ ꯐꯦꯖꯀꯤ ꯑꯣꯏꯅ CRPFꯀꯤ ꯀꯣꯕ꯭ꯔꯥ ꯀꯃꯥꯟꯗꯣꯒꯤ ꯀꯝꯄꯅꯤ ꯑꯍꯨꯝ ꯁ꯭ꯇꯦꯠ ꯑꯁꯤꯗ ꯊꯨꯡꯂꯔꯤ꯫ ꯀꯣꯕ꯭ꯔꯥ ꯀꯃꯥꯟꯗꯣꯁꯤꯡ ꯑꯁꯤ ꯂꯥꯜꯍꯧꯕꯒꯤ ꯏꯔꯥꯡ ꯈꯛꯇꯗ ꯁꯤꯖꯤꯟꯅꯒꯅꯤ ꯍꯥꯏꯅ ꯄ꯭ꯔꯦꯁꯇ ꯐꯪꯕ ꯄꯥꯎꯒꯤ ꯁꯣꯔꯁ ꯑꯃꯅ ꯍꯥꯏꯔꯤ꯫ ꯄꯥꯎꯒꯤ ꯁꯣꯔꯁ ꯑꯁꯤꯅ ꯃꯈꯥ ꯇꯥꯅ ꯍꯥꯏꯔꯤꯕꯅ, ꯑꯍꯥꯟꯕꯒꯤ ꯑꯣꯏꯅ ꯏꯝꯐꯥꯜꯗ ꯊꯨꯡꯂꯔꯤꯕ ꯀꯣꯕ꯭ꯔꯥ ꯀꯃꯥꯟꯗꯣꯒꯤ ꯀꯝꯄꯅꯤ ꯑꯍꯨꯝ ꯑꯁꯤ ꯍꯧꯖꯤꯛ ꯍꯧꯖꯤꯛ ꯑꯁꯥꯝꯗ ꯂꯩꯔꯤꯕ 210 ꯀꯣꯕ꯭ꯔꯥ ꯕꯇꯥꯂꯤꯌꯟꯗꯒꯤ ꯊꯨꯡꯂꯛꯈꯤꯕꯅꯤ꯫ ꯀꯃꯥꯟꯗꯣꯁꯤꯡ ꯑꯁꯤ ꯕꯥꯏ ꯔꯣꯗꯇ ꯏꯝꯐꯥꯜ ꯌꯧꯅ ꯂꯥꯛꯈꯤꯕꯅꯤ꯫ ꯋꯦꯁ ꯕꯦꯡꯒꯜꯗ ꯍꯧꯖꯤꯛ ꯍꯧꯖꯤꯛ ꯂꯩꯔꯤꯕ 207 ꯀꯣꯕ꯭ꯔꯥ ꯕꯇꯥꯂꯤꯌꯟꯒꯤ ꯀꯥꯡꯕꯨ ꯑꯁꯤꯁꯨ ꯑꯊꯨꯕꯗ ꯁ꯭ꯇꯦꯠ ꯑꯁꯤꯗ ꯊꯨꯡꯂꯔꯒꯅꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯃꯥꯏꯀꯩꯗꯒꯤꯁꯨ ꯃꯅꯤꯄꯨꯔꯒꯤ ꯆꯤꯡ ꯑꯃꯁꯨꯡ ꯇꯝꯒꯤ ꯑꯦꯔꯤꯌꯥꯁꯤꯡꯗ ꯂꯩꯔꯤꯕ ꯂꯥꯜꯍꯧꯕꯁꯤꯡꯒꯤ ꯃꯊꯛꯇ ꯑꯀꯟꯕ ꯑꯦꯛꯁꯟꯁꯤꯡ ꯆꯠꯊꯅꯕ ꯑꯀꯟꯕ ꯑꯣꯔꯗꯔ ꯄꯤꯔꯛꯈ꯭ꯔꯦ ꯍꯥꯏꯔꯤ꯫ ꯄꯥꯎꯒꯤ ꯁꯣꯔꯁ ꯑꯁꯤꯅ ꯃꯈꯥ ꯇꯥꯅ ꯍꯥꯏꯔꯤꯕꯅ, ꯃꯅꯤꯄꯨꯔꯗ ꯗꯤꯄ꯭ꯂꯣꯏ ꯇꯧꯒꯗꯧꯔꯤꯕ 210 ꯀꯣꯕ꯭ꯔꯥ ꯕꯇꯥꯂꯤꯌꯟ ꯑꯁꯤ ꯃꯃꯥꯡꯒꯤ ꯃꯇꯝꯗ ꯂꯦꯐꯠ ꯋꯤꯡ ꯑꯦꯛꯁꯇ꯭ꯔꯤꯃꯤꯁꯁꯤꯡꯅ ꯈ꯭ꯋꯥꯏꯗꯒꯤ ꯆꯩꯊꯦꯡ ꯄꯤꯔꯤꯕ ꯆꯇꯤꯁꯒꯠꯀꯤ ꯕꯤꯖꯥꯄꯨꯔ ꯗꯤꯁꯇ꯭ꯔꯤꯛꯇ ꯁ꯭ꯇꯦꯁꯟ ꯇꯧꯗꯨꯅ ꯂꯩꯔꯝꯈꯤꯕꯅꯤ꯫ ꯕꯇꯥꯂꯤꯌꯟ ꯑꯁꯤꯅ ꯍꯧꯈꯤꯕ ꯆꯍꯤꯗ ꯂꯦꯐꯠ ꯋꯤꯡ ꯑꯦꯛꯇꯤꯚꯤꯁ ꯃꯥꯋꯤꯁ 95 ꯍꯥꯠꯇꯨꯅ ꯕꯦꯁ ꯑꯣꯄꯔꯦꯁꯅꯦꯜ ꯕꯇꯥꯂꯤꯌꯟ ꯑꯃ ꯑꯣꯏꯅ ꯁꯛꯈꯪꯈꯤꯕꯅꯤ꯫ ꯍꯥꯏꯔꯤꯕ ꯕꯇꯥꯂꯤꯌꯟ ꯑꯁꯤꯒꯤ ꯃꯊꯛꯇ 207 ꯀꯣꯕ꯭ꯔꯥ ꯕꯇꯥꯂꯤꯌꯟ ꯑꯁꯤ ꯃꯅꯤꯄꯨꯔꯗ ꯃꯤꯂꯤꯇꯦꯟꯠꯁꯤꯡꯒꯤ ꯃꯊꯛꯇ ꯑꯀꯟꯕ ꯑꯣꯄꯔꯦꯁꯟ ꯆꯠꯊꯅꯕ ꯍꯣꯝ ꯃꯤꯅꯤꯁꯇ꯭ꯔꯤꯅ ꯑꯈꯟꯅꯅ ꯈꯜꯂꯛꯈꯤꯕꯅꯤ꯫ ꯋꯥꯠꯍꯧꯔꯤꯕ ꯀꯣꯕ꯭ꯔꯥ ꯕꯇꯥꯂꯤꯌꯟꯒꯤ ꯀꯝꯄꯅꯤꯁꯤꯡ ꯑꯗꯨ ꯍꯦꯛ ꯊꯨꯡꯂꯕꯒ ꯃꯣꯟꯁꯨꯟ ꯃꯃꯥꯡꯗ ꯃꯈꯣꯏꯒꯤ ꯑꯅꯧꯕ ꯑꯦꯁꯥꯏꯟꯃꯦꯟꯠꯁꯤꯡ ꯄꯤꯔꯕ ꯌꯥꯏ ꯍꯥꯏꯅ ꯊꯥꯖꯅꯔꯤ꯫ ꯍꯧꯖꯤꯛ ꯍꯧꯖꯤꯛ CRPFꯀꯤ DG GP ꯁꯤꯡꯍꯁꯨ ꯅꯨꯃꯤꯠ 3ꯅꯤꯒꯤ ꯈꯣꯡꯆꯠꯇ ꯏꯝꯐꯥꯜꯗ ꯂꯩꯔꯤꯕꯅꯤ꯫ ꯁ꯭ꯇꯦꯠ ꯑꯁꯤꯒꯤ ꯑꯣꯏꯅ ꯆꯍꯤ ꯑꯁꯤꯗ ꯂꯝ ꯍꯦꯛꯇꯔ 400ꯗ ꯑꯣꯔꯒꯥꯅꯤꯛ ꯐꯥꯔꯃꯤꯡ ꯃꯥꯏ ꯄꯥꯛꯅꯕ ꯂꯩꯉꯥꯛꯅ ꯌꯥꯝꯅ ꯀꯟꯅ ꯍꯣꯠꯅꯔꯤ, ꯆꯤꯐ ꯃꯤꯅꯤꯁꯇꯔ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯤꯠꯌꯦꯡ ꯃꯈꯥꯗ ꯀꯦꯃꯤꯀꯦꯜ ꯐꯔꯇꯤꯂꯥꯏꯖꯔꯅ ꯃꯤꯑꯣꯏꯕꯒꯤ ꯍꯛꯆꯥꯡꯗ ꯃꯥꯡꯍꯜꯂꯤꯕꯁꯤ ꯌꯦꯡꯂꯒ ꯌꯥꯔꯤꯕ ꯃꯈꯩ ꯂꯧꯎ ꯁꯤꯡꯎꯒꯤ ꯊꯕꯛ ꯆꯠꯊꯕꯗ ꯀꯦꯃꯤꯀꯦꯜ ꯐꯔꯇꯤꯂꯥꯏꯖꯔ ꯁꯤꯖꯤꯟꯅꯕ ꯍꯟꯊꯅꯕꯒꯤ ꯊꯧꯔꯥꯡ ꯂꯩꯉꯥꯛ ꯑꯁꯤꯅ ꯄꯥꯏꯈꯠꯄ ꯍꯧꯔꯦ꯫ ꯂꯣꯏꯅꯅ ꯁ꯭ꯇꯦꯠ ꯑꯁꯤꯒꯤ ꯂꯝ ꯍꯦꯛꯇꯔ 400ꯗ ꯑꯣꯔꯒꯥꯅꯤꯛ ꯐꯥꯔꯃꯔ ꯃꯥꯏ ꯄꯥꯛꯅ ꯄꯨꯊꯣꯛꯅꯕ ꯊꯧꯔꯥꯡ ꯇꯧꯔꯦ ꯍꯥꯏꯅ ꯆꯤꯐ ꯃꯤꯅꯤꯁꯇꯔ ꯌꯨꯝꯅꯥꯝ ꯈꯦꯝꯆꯥꯟꯅ ꯐꯣꯡꯗꯣꯛꯈ꯭ꯔꯦ꯫ State Agriculture Management and Extension Training Institute, Department of Agricultureꯅ ꯁꯤꯟꯗꯨꯅ ꯉꯔꯥꯡ ꯏꯝꯐꯥꯜ ꯏꯁꯀꯤ ꯄꯦꯂꯦꯁ ꯀꯝꯄꯥꯎꯟꯗ ꯂꯩꯕ ꯁꯤꯇꯤ ꯀꯟꯚꯦꯟꯁꯟꯗ ꯕꯦꯂꯦꯟꯁ Use of Fertilizer" ꯍꯥꯏꯕ ꯊꯤꯝꯗ ꯄꯥꯡꯊꯣꯛꯈꯤꯕ ꯁ꯭ꯇꯦꯠ ꯀ꯭ꯔꯤꯁꯤ ꯃꯦꯂꯥ ꯍꯧꯗꯣꯛꯄꯒꯤ ꯊꯧꯔꯝꯗ ꯆꯤꯐ ꯃꯤꯅꯤꯁꯇꯔ ꯌꯨꯝꯅꯥꯝ ꯈꯦꯝꯆꯥꯟꯅ ꯋꯥꯐꯝ ꯑꯁꯤ ꯐꯣꯡꯗꯣꯛꯂꯗꯨꯅ ꯃꯈꯥ ꯇꯥꯅ ꯍꯥꯏꯈꯤꯕꯗ, ꯑꯣꯔꯒꯥꯅꯤꯛ ꯐꯥꯔꯃꯤꯡ ꯃꯥꯏ ꯄꯥꯛꯅ ꯆꯠꯊꯕ ꯍꯥꯏꯕꯁꯤꯗ ꯃꯤꯌꯥꯝ ꯑꯃꯁꯨꯡ ꯂꯩꯉꯥꯛ ꯑꯅꯤ ꯈꯨꯠꯁꯝꯅꯗꯨꯅ ꯆꯠꯃꯤꯟꯅꯕ ꯃꯊꯧ ꯇꯥꯏ꯫ ꯁ꯭ꯇꯦꯠ ꯑꯁꯤꯒꯤ ꯑꯣꯏꯅ ꯍꯦꯟꯂꯨꯝꯁ ꯑꯃꯗꯤ ꯍꯦꯟꯗꯤꯀ꯭ꯔꯥꯐ, ꯑꯦꯒ꯭ꯔꯤꯀꯜꯆꯔ ꯑꯃꯗꯤ ꯍꯣꯔꯇꯤꯀꯜꯆꯔ ꯑꯁꯤ ꯃꯅꯤꯄꯨꯔꯒꯤ ꯁꯦꯟꯃꯤꯠꯂꯣꯟꯗ ꯑꯆꯧꯕ ꯉꯥꯛꯂꯧ ꯑꯃ ꯄꯤꯔꯤꯕ ꯁꯦꯛꯇꯔꯁꯤꯡꯅꯤ꯫ ꯂꯧꯃꯤꯁꯤꯡꯅ ꯂꯧ ꯂꯣꯛꯄ ꯂꯣꯏꯔꯒ ꯃꯇꯝ ꯁꯥꯡꯅ ꯂꯧꯐꯝꯁꯤꯡ ꯍꯥꯡꯍꯜꯂꯒ ꯊꯝꯂꯤꯕ ꯑꯁꯤ ꯂꯩꯍꯟꯗꯅꯕ ꯍꯣꯠꯅꯁꯤ꯫ ꯍꯥꯡꯗꯨꯅ ꯂꯩꯔꯤꯕ ꯂꯧꯐꯝꯁꯤꯡ ꯗꯕꯜ ꯀ꯭ꯔꯣꯞꯄꯤꯡꯅꯆꯤꯡꯕ ꯄꯥꯡꯊꯣꯛꯇꯨꯅ ꯄꯣꯠꯊꯣꯛ ꯆꯥꯊꯣꯛ ꯃꯔꯥꯡ ꯀꯥꯏꯅ ꯄꯨꯊꯣꯛꯂꯁꯤ꯫ ꯑꯩꯈꯣꯏꯒꯤ ꯁꯦꯟꯃꯤꯠꯂꯣꯟꯗ ꯑꯆꯧꯕ ꯃꯇꯦꯡ ꯑꯣꯏꯒꯅꯤ꯫ ꯂꯧꯎ ꯄꯟꯊꯥꯗ ꯂꯧꯃꯤꯁꯤꯡꯅ ꯌꯨꯔꯤꯌꯥ ꯐꯪꯏ ꯐꯪꯗꯦ ꯍꯥꯏꯕꯒꯤ ꯋꯥꯀꯠ ꯑꯗꯨꯃꯛ ꯊꯦꯡꯅꯔꯤ꯫ ꯃꯃꯥꯡꯒꯤ ꯆꯍꯤꯗ ꯁ꯭ꯇꯦꯠ ꯑꯁꯤꯒꯤ ꯑꯣꯏꯅ ꯌꯨꯔꯤꯌꯥ ꯕꯦꯒ 1,80,000 ꯁꯤꯖꯤꯟꯅꯈꯤ꯫ ꯍꯧꯖꯤꯛ ꯍꯧꯖꯤꯛꯀꯤ ꯑꯣꯏꯅ ꯁ꯭ꯇꯦꯠ ꯑꯁꯤꯗ ꯌꯨꯔꯤꯌꯥ ꯕꯦꯒ 1,50,000 ꯂꯩꯔꯤ꯫ ꯆꯍꯤ ꯑꯁꯤꯒꯤ ꯁꯦꯞꯇꯦꯝꯕꯔ ꯊꯥ ꯐꯥꯎꯕꯗ ꯁ꯭ꯇꯦꯠ ꯑꯁꯤꯗ ꯄꯨꯟꯅ ꯌꯨꯔꯤꯌꯥ ꯕꯦꯒ ꯂꯥꯈ 2ꯔꯣꯝ ꯂꯩꯔꯒꯅꯤ꯫ ꯃꯃꯥꯡ ꯆꯍꯤꯗꯒꯤ ꯍꯥꯔ ꯍꯟꯊꯅ ꯁꯤꯖꯤꯟꯅꯁꯤ ꯍꯥꯏꯔꯒꯁꯨ ꯍꯟꯗꯛ ꯆꯍꯤ ꯑꯁꯤꯗꯅ ꯍꯦꯟꯅ ꯍꯥꯔ ꯂꯩꯕꯒꯤ ꯐꯤꯚꯝ ꯑꯃ ꯂꯥꯛꯂꯤ꯫ ꯍꯥꯔꯁꯤꯡ ꯑꯁꯤ ꯀꯗꯥꯏꯗ ꯁꯤꯖꯤꯟꯅꯈꯤ ꯍꯥꯏꯕꯁꯨ ꯗꯤꯄꯥꯔꯠꯃꯦꯟꯠꯅ ꯀꯨꯞꯅ ꯌꯦꯡꯁꯤꯟꯈꯤ ꯍꯥꯏꯈꯤ꯫ ꯉꯁꯤ ꯄꯥꯡꯊꯣꯛꯈꯤꯕ ꯊꯧꯔꯝ ꯑꯗꯨꯗ ꯆꯤꯐ ꯃꯤꯅꯤꯁꯇꯔ ꯌꯨꯝꯅꯥꯝ ꯈꯦꯝꯆꯥꯟꯅ Manipur Seed and Organic Certification Agencyꯁꯨ ꯍꯧꯅꯕꯤ ꯃꯇꯨꯡ ꯏꯟꯅ ꯂꯣꯟꯆ ꯇꯧꯈꯤ꯫ ꯂꯣꯏꯅꯅ ꯂꯧꯎ ꯁꯤꯡꯎꯒꯤ ꯂꯝꯗ ꯊꯣꯏꯗꯣꯛ ꯍꯦꯟꯗꯣꯛꯅ ꯊꯕꯛ ꯇꯧꯔꯤꯕ ꯂꯧꯃꯤ ꯃꯔꯤꯗ State Level Best Farmer Awardꯀꯤ ꯃꯅꯥꯁꯨ ꯌꯦꯟꯊꯣꯛꯈꯤ꯫ ꯕꯦꯁ ꯑꯇꯃꯥ ꯗꯤꯁꯇ꯭ꯔꯤꯛ ꯑꯦꯋꯥꯔꯗꯀꯤ ꯑꯍꯥꯟꯕ, ꯑꯅꯤꯁꯨꯕ ꯑꯃꯁꯨꯡ ꯑꯍꯨꯝꯁꯨꯕ ꯃꯅꯥꯅ ꯃꯊꯪ ꯁꯤꯠꯅ ꯏꯝꯐꯥꯜ ꯏꯁ, ꯏꯝꯐꯥꯜ ꯋꯦꯁ, ꯆꯨꯔꯆꯥꯟꯄꯨꯔ ꯑꯃꯁꯨꯡ ꯆꯥꯟꯗꯦꯜ ꯗꯤꯁꯇ꯭ꯔꯤꯛꯇ ꯈꯨꯠꯁꯤꯟꯅꯈꯤ꯫ ꯀꯣꯀ꯭ꯔꯣꯆ ꯖꯅꯇꯥ ꯄꯥꯔꯇꯤꯅ ꯗꯤꯜꯂꯤꯗ ꯑꯀꯟꯕ ꯃꯑꯣꯡꯗ ꯄ꯭ꯔꯣꯇꯦꯁ ꯆꯠꯊꯈ꯭ꯔꯦ꯫ ꯏꯔꯥꯡ ꯃꯥꯌꯣꯛꯅꯔꯤꯕ ꯃꯅꯤꯄꯨꯔꯗ ꯃꯍꯩꯂꯣꯏꯁꯪꯁꯤꯡ ꯅꯤꯡꯊꯤꯅ ꯐꯪꯁꯟ ꯇꯧꯕ ꯉꯝꯗ꯭ꯔꯤ꯫ ꯀꯣꯀ꯭ꯔꯣꯆ ꯖꯅꯇꯥ ꯄꯥꯔꯇꯤꯒꯤ ꯐꯥꯎꯟꯗꯔ ꯑꯚꯤꯖꯤꯠ ꯗꯤꯞꯀꯦ ꯉꯁꯤ ꯑꯌꯨꯛ ꯏꯟꯗꯤꯌꯥꯗ ꯍꯜꯂꯛꯈꯤꯕꯒ ꯂꯣꯏꯅꯅ ꯑꯦꯛꯖꯥꯃꯤꯅꯦꯁꯟ ꯑꯃꯁꯨꯡ ꯔꯤꯀ꯭ꯔꯨꯠꯃꯦꯟꯠ ꯇꯦꯁꯁꯤꯡꯗ ꯀ꯭ꯋꯦꯁꯟ ꯂꯤꯛ ꯑꯣꯏꯕꯒꯤ ꯊꯧꯗꯣꯛꯁꯤꯡꯒ ꯃꯔꯤ ꯂꯩꯅꯅ ꯌꯨꯅꯤꯌꯟ ꯃꯤꯅꯤꯁꯇꯔ ꯙꯔꯃꯦꯟꯗ꯭ꯔ ꯄ꯭ꯔꯙꯥꯟ ꯔꯤꯖꯥꯏꯟ ꯇꯧꯒꯗꯕꯅꯤ ꯍꯥꯏꯕ ꯌꯥꯎꯅ ꯇꯣꯉꯥꯟ ꯇꯣꯉꯥꯟꯕ ꯗꯤꯃꯥꯟ ꯃꯉꯥ ꯇꯥꯜꯂꯗꯨꯅ ꯅ꯭ꯌꯨ ꯗꯤꯜꯂꯤꯒꯤ ꯖꯟꯇꯔ ꯃꯟꯇꯔꯗ ꯑꯀꯟꯕ ꯄ꯭ꯔꯣꯇꯦꯁ ꯆꯠꯊꯈ꯭ꯔꯦ꯫ ꯄ꯭ꯔꯣꯇꯦꯁ ꯑꯗꯨꯗ ꯅꯍꯥ ꯑꯣꯏꯔꯤꯕ ꯃꯤꯑꯣꯏ ꯀꯌꯥ ꯌꯥꯎꯅ ꯌꯥꯝꯂꯕ ꯃꯤꯌꯥꯝꯅ ꯁꯔꯨꯛ ꯌꯥꯈꯤ꯫ ꯈꯣꯡꯖꯪ ꯑꯗꯨꯒ ꯃꯔꯤ ꯂꯩꯅꯅ ꯁꯣꯁꯤꯌꯦꯜ ꯑꯦꯛꯇꯤꯚꯤꯁ ꯋꯥꯡꯆꯨꯛꯅ ꯐꯣꯡꯗꯣꯛꯈꯤꯕꯗ, ꯏꯗꯨꯀꯦꯁꯟꯒ ꯃꯔꯤ ꯂꯩꯅꯅ ꯑꯁꯣꯏꯕꯁꯤꯡ ꯑꯁꯤꯒꯤ ꯃꯇꯥꯡꯗ ꯌꯨꯅꯤꯌꯟ ꯏꯗꯨꯀꯦꯁꯟ ꯃꯤꯅꯤꯁꯇꯔ ꯙꯔꯃꯦꯟꯗ꯭ꯔ ꯄ꯭ꯔꯙꯥꯟ ꯔꯤꯖꯥꯏꯟ ꯇꯧꯅꯕ ꯁꯣꯁꯤꯌꯦꯜ ꯃꯤꯗꯤꯌꯥꯒꯤ ꯈꯨꯠꯊꯥꯡꯗ ꯗꯤꯃꯥꯟ ꯇꯧꯈ꯭ꯔꯕꯅꯤ꯫ ꯑꯗꯨꯕꯨ ꯊꯧꯗꯣꯛ ꯑꯗꯨꯒ ꯃꯔꯤ ꯂꯩꯅꯅ ꯑꯦꯛꯁꯟ ꯂꯧꯈꯠꯄꯒꯤ ꯃꯍꯨꯠꯇ ꯑꯩꯈꯣꯏꯒꯤ ꯑꯦꯀꯥꯎꯟꯠꯁꯤꯡ ꯍꯦꯛ ꯇꯧꯕ ꯑꯃꯁꯨꯡ ꯄꯣꯁꯁꯤꯡ ꯗꯤꯂꯤꯠ ꯇꯧꯕꯔꯣꯝꯗ ꯑꯣꯏꯅ ꯊꯕꯛ ꯇꯧꯗꯨꯅ ꯂꯩꯔꯤ꯫ ꯌꯨꯅꯤꯌꯟ ꯃꯤꯅꯤꯁꯇꯔ ꯑꯁꯤꯅ ꯄꯥꯔꯇꯤ ꯑꯁꯤꯒꯤ ꯄꯣꯁꯁꯤꯡ ꯗꯤꯂꯤꯠ ꯇꯧꯕꯗꯤ ꯉꯝꯕ ꯌꯥꯏ, ꯑꯗꯨꯕꯨ ꯍꯥꯏꯔꯤꯕ ꯑꯁꯤꯗꯒꯤ ꯑꯩꯈꯣꯏ ꯃꯨꯊꯠꯄꯗꯤ ꯉꯝꯂꯣꯏ꯫ ꯑꯃꯁꯨꯡ ꯕꯦꯡꯀꯤꯡꯗꯒꯤꯅ ꯏꯗꯨꯀꯦꯁꯟ ꯐꯥꯎꯕ ꯗꯤꯖꯤꯇꯦꯂꯥꯏꯖ ꯇꯧꯕꯒꯤ ꯊꯧꯑꯣꯡꯁꯤꯡ ꯑꯁꯤ ꯑꯩꯈꯣꯏ ꯃꯤꯌꯥꯝꯅ ꯎꯔꯤ, ꯑꯗꯨꯕꯨ ꯑꯔꯥꯟꯕ ꯊꯧꯑꯣꯡꯁꯤꯡ ꯑꯁꯤꯗꯤ ꯑꯩꯈꯣꯏꯅ ꯃꯨꯊꯠꯄ ꯉꯝꯗ꯭ꯔꯤ꯫ ꯑꯆꯧꯕ ꯕꯦꯡ ꯐꯥꯔꯝꯅꯆꯤꯡꯕ ꯀꯌꯥ ꯑꯃꯅ ꯑꯩꯈꯣꯏꯗ ꯊꯦꯡꯅꯔꯤ꯫ ꯍꯧꯖꯤꯛꯅ ꯏꯗꯨꯀꯦꯁꯟ ꯁ꯭ꯄꯦꯁꯇ ꯗꯤꯖꯤꯇꯦꯂꯥꯏꯖꯦꯁꯟꯒꯤ ꯑꯆꯧꯕ ꯆꯩꯐꯨ ꯑꯃ ꯃꯥꯌꯣꯛꯅꯔꯤ꯫ ꯍꯥꯏꯔꯤꯕ ꯊꯧꯑꯣꯡ ꯑꯁꯤꯒꯤ ꯃꯥꯌꯣꯛꯇ ꯑꯩꯈꯣꯏꯅ ꯂꯩꯕ ꯅꯠꯇꯦ, ꯑꯗꯨꯕꯨ ꯏꯗꯨꯀꯦꯁꯟꯗ ꯗꯤꯖꯤꯇꯦꯂꯥꯏꯖꯦꯁꯟꯒꯤ ꯊꯧꯑꯣꯡ ꯑꯁꯤ ꯑꯣꯖꯥꯁꯤꯡ ꯅꯤꯡꯊꯤꯅ ꯇ꯭ꯔꯦꯅꯤꯡ ꯄꯤꯔꯕ ꯑꯃꯁꯨꯡ ꯃꯁꯤꯒꯤ ꯑꯦꯁꯦꯁꯃꯦꯟ ꯅꯤꯡꯊꯤꯅ ꯇꯧꯔꯕ ꯃꯇꯨꯡꯗ ꯆꯠꯊꯒꯗꯕꯅꯤ꯫ ꯏꯔꯥꯡꯅ ꯃꯔꯝ ꯑꯣꯏꯔꯒ ꯃꯅꯤꯄꯨꯔꯗ ꯇꯪꯗꯨ ꯂꯩꯇꯥꯕ ꯐꯤꯕꯝ ꯑꯃ ꯂꯩꯔꯛꯇ꯭ꯔꯤꯕꯁꯤ ꯆꯍꯤ 3 ꯍꯦꯜꯂꯛꯂꯤ꯫ ꯃꯁꯤꯅ ꯃꯔꯝ ꯑꯣꯏꯔꯒ ꯁ꯭ꯀꯨꯜ ꯑꯃꯁꯨꯡ ꯀꯣꯂꯦꯖꯁꯤꯡ ꯅꯤꯡꯊꯤꯅ ꯐꯪꯁꯟ ꯇꯧꯕ ꯉꯝꯗ꯭ꯔꯤ꯫ ꯃꯍꯩꯔꯣꯏ ꯀꯌꯥ ꯑꯃ ꯄꯨꯛꯅꯤꯡ ꯋꯥꯈꯜ ꯂꯩꯇꯥꯗꯕ ꯃꯥꯌꯣꯛꯅꯔꯤ ꯍꯥꯏꯅ ꯄ꯭ꯔꯣꯇꯦꯁ ꯑꯗꯨꯗ ꯁꯔꯨꯛ ꯌꯥꯈꯤꯕ ꯏꯔꯥꯡꯅ ꯃꯔꯝ ꯑꯣꯏꯔꯒ ꯃꯅꯤꯄꯨꯔ ꯊꯥꯗꯣꯛꯂꯝꯂꯒ ꯍꯧꯖꯤꯛ ꯍꯧꯖꯤꯛ ꯅꯣꯏꯗꯥꯗ ꯊꯕꯛ ꯇꯧꯔꯤꯕ ꯃꯅꯤꯄꯨꯔꯗꯒꯤ ꯃꯤꯑꯣꯏ ꯑꯃꯅꯁꯨ ꯄ꯭ꯔꯣꯇꯦꯁ ꯑꯗꯨꯗ ꯐꯣꯡꯗꯣꯛꯈꯤ꯫ ꯔꯥꯖꯁꯊꯥꯟ ꯖꯣꯏꯄꯨꯔꯗꯒꯤ ꯒꯌꯥꯇ꯭ꯔꯤ ꯀꯧꯕ ꯑꯃꯅ ꯐꯣꯡꯗꯣꯛꯈꯤꯕꯗ, ꯍꯟꯗꯛ ꯄꯥꯡꯊꯣꯛꯈꯤꯕ ꯅꯤꯠꯀꯤ ꯑꯦꯛꯖꯥꯝ ꯑꯗꯨꯗ ꯀꯣꯏꯁꯟ ꯂꯤꯛ ꯑꯣꯏꯕꯒꯤ ꯊꯧꯑꯣꯡ ꯑꯗꯨ ꯑꯀꯟꯕ ꯃꯑꯣꯡꯗ ꯌꯥꯅꯤꯡꯗꯦ꯫ ꯑꯦꯛꯖꯥꯝ ꯑꯁꯤ ꯊꯥꯅꯕ ꯂꯩꯇ ꯂꯥꯏꯔ ꯀꯌꯥꯒꯤ ꯏꯃꯨꯡꯁꯤꯡꯅ ꯋꯥꯅ ꯍꯣꯠꯅꯈꯤꯕ ꯀꯌꯥ ꯑꯗꯨ ꯑꯔꯦꯝꯕꯗ ꯃꯥꯡꯍꯜꯂꯦ ꯍꯥꯏꯅ ꯄꯦꯟꯗꯕ ꯋꯥꯐꯝ ꯀꯌꯥꯁꯨ ꯐꯣꯡꯗꯣꯛꯈꯤ꯫ ꯂꯣꯏꯅꯅ ꯄ꯭ꯔꯣꯇꯦꯁ ꯑꯗꯨꯗ ꯁꯔꯨꯛ ꯌꯥꯈꯤꯕꯁꯤꯡꯅ ꯌꯨꯅꯤꯌꯟ ꯏꯗꯨꯀꯦꯁꯟ ꯃꯤꯅꯤꯁꯇꯔ ꯙꯔꯃꯦꯟꯗ꯭ꯔ ꯄ꯭ꯔꯙꯥꯟ ꯔꯤꯖꯥꯏꯟ ꯇꯧꯒꯗꯕꯅꯤ ꯍꯥꯏꯅ ꯈꯣꯜꯂꯥꯎ ꯀꯌꯥꯁꯨ ꯂꯥꯎꯈꯤ꯫ ꯀꯣꯕ꯭ꯔꯥꯒꯤ ꯀꯝꯄꯅꯤ ꯑꯍꯨꯝ ꯃꯅꯤꯄꯨꯔꯗ ꯊꯨꯡꯂꯔꯦ, ꯅꯨꯃꯤꯠ 45ꯅꯤꯒꯤ PI training ꯍꯧꯈ꯭ꯔꯦ꯫ ꯖꯨꯟ ꯊꯥ ꯑꯁꯤꯗ ꯕꯇꯥꯂꯤꯌꯟ ꯑꯅꯤ ꯊꯝꯕ ꯌꯥꯅꯕ ꯊꯕꯛ ꯄꯥꯏꯈꯠꯀꯗꯧꯔꯤ꯫ ꯃꯅꯤꯄꯨꯔꯗ ꯂꯩꯔꯤꯕ ꯂꯥꯜꯍꯧꯕꯒꯤ ꯏꯔꯥꯡ ꯂꯣꯏꯁꯤꯟꯅꯅꯕꯒꯤ ꯄꯥꯟꯗꯝꯗ CRPFꯀꯤ Cobra Commando Battalion 4, Resolute Action Battalion ꯑꯅꯤ ꯊꯝꯅꯅꯕ ꯁꯦꯟꯇ꯭ꯔꯦꯜ ꯒꯣꯚꯔꯟꯃꯦꯟꯠꯅ ꯂꯧꯈꯤꯕ ꯋꯥꯔꯦꯞ ꯃꯇꯨꯡ ꯏꯟꯅ ꯑꯍꯥꯟꯕꯒꯤ ꯑꯣꯏꯅ ꯀꯝꯄꯅꯤ ꯑꯍꯨꯝ ꯅꯨꯃꯤꯠ ꯈꯔꯅꯤꯒꯤ ꯃꯃꯥꯡꯗ ꯊꯨꯡꯂꯔꯤ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯀꯝꯄꯅꯤ ꯑꯍꯨꯝ ꯑꯗꯨ ꯄ꯭ꯔꯤ ꯏꯟꯗꯛꯁꯟ ꯇ꯭ꯔꯦꯅꯤꯡ ꯇꯧꯗꯕ ꯌꯥꯗꯕꯗꯒꯤ ꯍꯧꯖꯤꯛ ꯍꯧꯖꯤꯛ ꯅꯨꯃꯤꯠ 45ꯅꯤꯒꯤ ꯑꯣꯏꯕ ꯇ꯭ꯔꯦꯅꯤꯡ ꯑꯃ ꯃꯅꯤꯄꯨꯔꯗ ꯍꯧꯈ꯭ꯔꯦ꯫ ꯍꯥꯏꯔꯤꯕ ꯅꯨꯃꯤꯠ 45ꯅꯤꯒꯤ ꯇ꯭ꯔꯦꯅꯤꯡ ꯀꯣꯔꯁ ꯑꯁꯤꯗ ꯆꯤꯡꯒꯤ ꯑꯁꯨꯛꯄ ꯎꯃꯪꯁꯤꯡꯗ ꯀꯝꯗꯧꯅ ꯑꯣꯄꯔꯦꯁꯟ ꯇꯧꯒꯗꯒꯦ, ꯀꯝꯗꯧꯅ ꯑꯦꯝꯕꯨꯁ ꯇꯧꯒꯗꯒꯦ ꯍꯥꯏꯕ ꯅꯤꯡꯊꯤꯅ ꯇꯝꯕꯒ ꯂꯣꯏꯅꯅ ꯃꯈꯣꯏꯒꯤ ꯇꯉꯥꯏ ꯐꯗꯕ ꯄꯣꯠꯂꯝꯁꯤꯡ ꯑꯊꯨꯕ ꯃꯇꯝꯗ ꯀꯔꯝꯅ ꯃꯈꯣꯏꯗ ꯌꯧꯍꯟꯕ ꯌꯥꯒꯗꯒꯦ ꯍꯥꯏꯕꯒꯤ ꯊꯧꯔꯥꯡꯁꯤꯡ ꯑꯗꯨꯁꯨ ꯇ꯭ꯔꯦꯅꯤꯡ ꯑꯣꯏꯅ ꯌꯥꯎꯔꯤ꯫ ꯀꯣꯕ꯭ꯔꯥꯒꯤ ꯕꯇꯥꯂꯤꯌꯟ ꯑꯃꯗ ꯌꯥꯝꯗ꯭ꯔꯕꯗ ꯀꯝꯄꯅꯤ ꯇꯔꯦꯠ ꯂꯩꯒꯅꯤ꯫ ꯍꯥꯏꯔꯤꯕ ꯀꯝꯄꯅꯤꯁꯤꯡ ꯑꯁꯤꯒꯤ ꯃꯅꯨꯡꯗ ꯑꯦꯗꯃꯤꯅꯤꯁꯇ꯭ꯔꯦꯇꯤꯚ ꯀꯝꯄꯅꯤ, ꯁꯄꯣꯔꯠ ꯀꯝꯄꯅꯤ, SC ꯌꯥꯎꯒꯅꯤ꯫ ꯕꯥꯇꯥꯂꯤꯌꯟ ꯑꯃ ꯆꯂꯥꯏꯅꯕ ꯍꯣꯠꯅꯕꯗ ꯌꯥꯝꯅ ꯃꯔꯨ ꯑꯣꯏ, ꯃꯔꯝꯗꯤ ꯄꯥꯔꯁꯣꯅꯦꯜ ꯃꯌꯥꯝ ꯑꯃꯅ ꯑꯣꯄꯔꯦꯁꯟ ꯆꯠꯈ꯭ꯔꯤꯉꯩꯗ ꯇꯉꯥꯏ ꯐꯗꯕ ꯈꯨꯠꯁꯨ ꯈꯨꯠꯂꯥꯏꯁꯤꯡ ꯃꯊꯧ ꯇꯥꯔꯛꯄꯗ SC company ꯑꯁꯤꯅ ꯑꯣꯛꯖꯤꯂꯔꯤ ꯐꯣꯔꯁ ꯑꯣꯏꯅ ꯆꯪꯒꯗꯧꯔꯤ꯫ ꯀꯝꯄꯅꯤ ꯑꯃꯗ ꯌꯥꯝꯗ꯭ꯔꯕꯗ ꯄꯥꯔꯁꯣꯅꯦꯜ 100ꯔꯣꯝ ꯂꯩꯒꯅꯤ꯫ ꯍꯧꯖꯤꯛꯀꯤ ꯑꯣꯏꯅꯗꯤ ꯀꯣꯕ꯭ꯔꯥꯒꯤ ꯀꯃꯥꯟꯗꯣꯁꯤꯡ ꯑꯁꯤ ꯇꯝꯄꯥꯛꯇ ꯑꯣꯄꯔꯦꯠ ꯇꯧꯕꯒꯤ ꯋꯥꯐꯝ ꯂꯩꯇ꯭ꯔꯤ꯫ ꯃꯈꯣꯏ ꯑꯌꯥꯝꯕ ꯆꯤꯡꯒꯤ ꯃꯅꯨꯡ ꯍꯟꯖꯤꯟꯕ ꯃꯐꯝꯁꯤꯡꯗ ꯊꯝꯒꯗꯧꯔꯤ꯫ ꯃꯔꯨ ꯑꯣꯏꯅ ꯍꯧꯖꯤꯛ ꯍꯧꯖꯤꯛ ꯁ꯭ꯇꯦꯠ ꯑꯁꯤꯗ ꯊꯣꯛꯂꯤꯕ ꯀꯥꯡꯂꯨꯞꯀꯤ ꯏꯔꯥꯡ ꯑꯁꯤꯗ ꯈꯨꯠꯂꯥꯏ ꯄꯥꯏꯕ ꯀꯥꯡꯕꯨ ꯃꯌꯥꯝ ꯑꯃ ꯌꯥꯎꯁꯤꯜꯂꯛꯂꯤꯕꯁꯤ ꯃꯈꯣꯏꯕꯨ ꯂꯥꯛꯁꯤꯟꯕꯗ ꯀꯣꯕ꯭ꯔꯥꯒꯤ ꯇꯤꯝꯁꯤꯡ ꯑꯁꯤ ꯁꯤꯖꯤꯟꯅꯒꯅꯤ ꯍꯥꯏꯅ ꯄꯥꯎ ꯑꯁꯤꯅ ꯃꯈꯥ ꯇꯥꯔꯤ꯫ ꯄ꯭ꯔꯤ ꯏꯟꯗꯛꯁꯟ ꯇ꯭ꯔꯦꯅꯤꯡ ꯑꯁꯤꯗ ꯃꯅꯤꯄꯨꯔꯒꯤ ꯂꯝꯃꯤꯠ ꯇꯨꯃꯤꯠ ꯅꯤꯡꯊꯤꯅ ꯈꯪꯅꯅꯕ ꯍꯣꯠꯅꯕ, ꯂꯥꯜꯍꯧꯕꯁꯤꯡꯅ ꯆꯠꯊꯣꯛ ꯆꯠꯁꯤꯟ ꯇꯧꯔꯤꯕ ꯃꯐꯝꯁꯤꯡ ꯇꯥꯛꯄꯤ ꯇꯝꯕꯤꯕ, ꯃꯈꯣꯏꯒꯤ ꯇ꯭ꯔꯦꯅꯤꯡ ꯀꯝꯄꯅꯤ ꯇꯥꯛꯄꯤꯕꯒ ꯂꯣꯏꯅꯅ ꯍꯥꯟꯅꯅ ꯃꯥꯡꯖꯧꯅꯅ ꯂꯩꯔꯕ ꯀꯦꯝꯞꯁꯤꯡ ꯑꯗꯨꯒꯤ ꯚꯤꯗꯤꯑꯣ ꯐꯨꯇꯦꯖꯁꯤꯡ ꯀꯥꯞꯊꯣꯛꯄꯒ ꯂꯣꯏꯅꯅ ꯆꯤꯡꯒꯤ ꯖꯪꯒꯜꯁꯤꯡꯗꯁꯨ ꯀꯝꯗꯧꯅ ꯑꯣꯄꯔꯦꯁꯟ ꯆꯠꯊꯒꯗꯒꯦ ꯍꯥꯏꯕ ꯅꯨꯃꯤꯠ 45ꯅꯤꯁꯤꯗ ꯈꯪꯍꯟꯅꯅꯕ ꯇꯥꯛꯄꯤ ꯇꯝꯕꯤꯕꯒ ꯂꯣꯏꯅꯅ ꯃꯁꯥ ꯃꯁꯥꯃꯛꯁꯨ ꯍꯛꯊꯦꯡꯅꯅ ꯆꯤꯡꯒꯤ ꯖꯪꯒꯜꯁꯤꯡꯗ ꯄꯨꯔꯒ ꯄ꯭ꯔꯥꯛꯇꯤꯀꯦꯜ ꯑꯣꯏꯅ ꯊꯕꯛ ꯇꯧꯍꯟꯒꯅꯤ ꯍꯥꯏꯅ ꯄꯥꯎ ꯑꯁꯤꯗ ꯃꯈꯥ ꯇꯥꯅ ꯍꯥꯏꯔꯤ꯫ ꯀꯨꯀꯤ ꯏꯟꯄꯤ ꯃꯅꯤꯄꯨꯔꯅ SIR ꯄꯥꯡꯊꯣꯛꯄ ꯌꯥꯅꯤꯡꯗꯕ ꯐꯣꯡꯗꯣꯛꯈ꯭ꯔꯦ꯫ ꯂꯣꯏꯕꯣꯜ ꯑꯦꯇꯦꯛꯀꯤ ꯑꯆꯨꯝꯕ ꯋꯥꯌꯦꯜ ꯐꯪꯍꯟꯅꯅꯕ ꯇꯛꯁꯤꯜꯂꯛꯂꯤ꯫ ꯃꯅꯤꯄꯨꯔꯗ ꯍꯧꯖꯤꯛ ꯊꯣꯛꯂꯤꯕ ꯀꯥꯡꯂꯨꯞ ꯑꯁꯤꯅ ꯃꯔꯝ ꯑꯣꯏꯔꯒ ꯃꯤꯑꯣꯏ ꯂꯤꯁꯤꯡ ꯀꯌꯥꯃꯔꯨꯝ ꯂꯥꯟꯖꯦꯟꯅꯗꯨꯅ ꯂꯩꯔꯤꯕꯅ ꯏꯂꯦꯛꯇꯣꯔꯦꯜ ꯔꯣꯜꯒꯤ ꯁ꯭ꯄꯦꯁꯤꯑꯦꯜ ꯏꯟꯇꯦꯟꯁꯤꯚ ꯔꯤꯚꯤꯖꯟ, SIR ꯄꯥꯡꯊꯣꯛꯄ ꯌꯥꯅꯤꯡꯗꯦ ꯍꯥꯏꯅ ꯀꯨꯀꯤ ꯏꯟꯄꯤ ꯃꯅꯤꯄꯨꯔꯅ ꯐꯣꯡꯗꯣꯔꯛꯂꯤ꯫ ꯂꯨꯞ ꯑꯁꯤꯅ ꯊꯥꯗꯣꯔꯛꯄ ꯆꯦꯔꯣꯜ ꯑꯃꯅ ꯍꯥꯏ, ꯏꯂꯦꯛꯁꯟ ꯀꯦꯝꯄꯦꯟꯅ ꯄꯥꯏꯈꯠꯂꯛꯂꯤꯕ SIRꯒꯤ ꯊꯧꯔꯥꯡ ꯑꯁꯤꯗ ꯂꯥꯟꯖꯦꯟꯅꯗꯨꯅ ꯂꯩꯔꯤꯕ ꯃꯤꯑꯣꯏ ꯈꯨꯗꯤꯡꯃꯛ ꯑꯃꯠꯇ ꯆꯤꯠꯊꯗꯅ ꯌꯥꯎꯍꯟꯅꯅꯕ ꯍꯣꯠꯅꯐꯝ ꯊꯣꯛꯏ꯫ ꯍꯧꯖꯤꯛ ꯍꯧꯖꯤꯛ ꯃꯅꯤꯄꯨꯔ SIRꯒꯤ ꯊꯕꯛ ꯄꯥꯏꯈꯠꯄ ꯍꯧꯈꯤꯕꯒ ꯂꯣꯏꯅꯅ ꯕꯨꯊ ꯂꯦꯚꯦꯜ ꯑꯣꯐꯤꯁꯥꯔꯁꯤꯡ ꯌꯨꯝ ꯌꯨꯝ ꯆꯪꯗꯨꯅ ꯏꯂꯦꯛꯇꯣꯔꯦꯜ ꯔꯣꯜꯒꯤ ꯔꯤꯚꯤꯖꯟ ꯇꯧꯅꯕ ꯀꯟꯅ ꯍꯣꯠꯅꯔꯤ꯫ ꯖꯨꯂꯥꯏ 5ꯗ ꯗ꯭ꯔꯥꯐ ꯏꯂꯦꯛꯇꯣꯔꯦꯜ ꯔꯣꯜ ꯐꯣꯡꯕꯒ ꯂꯣꯏꯅꯅ ꯀ꯭ꯂꯦꯝ ꯑꯃꯗꯤ ꯑꯣꯕꯖꯦꯛꯁꯟꯒꯤ ꯊꯕꯛ ꯊꯧꯔꯝꯁꯤꯡ ꯂꯣꯏꯔꯒ ꯁꯦꯞꯇꯦꯝꯕꯔ 6ꯇ ꯐꯥꯏꯅꯦꯜ ꯂꯤꯁ ꯐꯣꯡꯅꯕ ꯊꯧꯔꯥꯡ ꯇꯧꯔꯤ꯫ ꯀꯨꯀꯤ ꯏꯟꯄꯤ ꯃꯅꯤꯄꯨꯔꯒꯤ ꯁ꯭ꯇꯦꯠꯃꯦꯟ ꯑꯗꯨꯅ ꯍꯥꯏ, ꯁ꯭ꯇꯦꯠ ꯑꯁꯤꯗ ꯍꯧꯖꯤꯛ ꯑꯣꯏꯔꯤꯕ ꯐꯤꯕꯝ ꯑꯁꯤꯅ ꯃꯔꯝ ꯑꯣꯏꯔꯒ ꯑꯆꯨꯝꯕ ꯃꯑꯣꯡꯗ SIR ꯄꯥꯡꯊꯣꯛꯄ ꯉꯝꯒꯅꯤ ꯍꯥꯏꯕꯒꯤ ꯊꯥꯖꯕ ꯂꯩꯇꯦ꯫ ꯃꯌꯨꯝ ꯃꯀꯩ ꯊꯥꯗꯣꯛꯂꯒ ꯂꯥꯟꯖꯦꯟꯅꯗꯨꯅ ꯂꯩꯔꯤꯕ ꯀꯨꯀꯤ-ꯖꯧ ꯐꯨꯔꯨꯞꯀꯤ ꯃꯤꯑꯣꯏ 59,000ꯂꯣꯝ SIRꯒꯤ ꯊꯧꯔꯥꯡ ꯑꯁꯤꯗ ꯌꯥꯎꯍꯟꯅꯅꯕ ꯂꯩꯉꯥꯛꯅ ꯃꯇꯤꯛ ꯆꯥꯕ ꯊꯧꯔꯥꯡ ꯍꯥꯟꯅ ꯂꯧꯈꯠꯐꯝ ꯊꯣꯛꯏ꯫ ꯁ꯭ꯇꯦꯠ ꯂꯩꯉꯥꯛ ꯑꯃꯗꯤ ꯗꯤꯁꯇ꯭ꯔꯤꯛ ꯑꯦꯗꯃꯤꯅꯤꯁꯇ꯭ꯔꯦꯁꯟꯁꯤꯡꯅ IDPꯁꯤꯡꯒꯤ ꯈꯜꯂꯒ ꯑꯈꯟꯅꯕ ꯊꯧꯔꯥꯡ ꯂꯧꯈꯠꯀꯗꯕꯅꯤ ꯍꯥꯏꯔꯤ꯫ ꯑꯃꯔꯣꯝꯗ, ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯅ ꯊꯥꯗꯣꯔꯛꯄ ꯆꯦꯔꯣꯜ ꯑꯃꯅ ꯍꯥꯏ, ꯀꯥꯡꯄꯣꯛꯄꯤ ꯗꯤꯁꯇ꯭ꯔꯤꯛꯀꯤ ꯂꯣꯏꯕꯣꯜ ꯚꯤꯂꯦꯖꯇ ꯑꯦꯇꯦꯛ ꯆꯠꯊꯔꯛꯈꯤꯕꯒꯤ ꯃꯇꯥꯡꯗ ꯂꯩꯉꯥꯛꯅ ꯄꯨꯡ 24ꯒꯤ ꯃꯅꯨꯡꯗ ꯑꯆꯨꯝꯕ ꯋꯥꯌꯦꯜ ꯐꯪꯍꯟꯗ꯭ꯔꯕꯗꯤ ꯀꯨꯀꯤ-ꯖꯧ ꯚꯤꯂꯦꯖ ꯚꯣꯂꯟꯇꯤꯌꯔꯁꯤꯡꯅ ꯏꯁꯥꯒꯤ ꯂꯝ ꯑꯃꯁꯨꯡ ꯃꯤꯌꯥꯝ ꯉꯥꯛ ꯁꯦꯟꯅꯅꯕ ꯊꯧꯔꯥꯡ ꯂꯧꯈꯠꯂꯒꯅꯤ꯫ NSCN-IM ꯑꯃꯗꯤ ZUF ꯀꯥꯝꯁꯣꯟꯒꯤ ꯈꯨꯠꯂꯥꯏ ꯄꯥꯏꯕꯁꯤꯡꯅ ꯂꯣꯏꯕꯣꯜ ꯈꯨꯡꯒꯪꯒꯤ ꯌꯨꯝ ꯀꯌꯥ ꯃꯔꯨꯝ ꯃꯩ ꯊꯥꯈꯤꯕꯒ ꯂꯣꯏꯅꯅ ꯃꯤꯆꯝ ꯑꯍꯨꯝ ꯍꯥꯠꯈꯤꯕꯒꯤ ꯊꯧꯑꯣꯡ ꯑꯗꯨ ꯀꯨꯝꯖꯥ ꯏꯪ 1990ꯗ ꯊꯣꯛꯈꯤꯕ ꯀꯨꯀꯤ ꯑꯃꯁꯨꯡ ꯅꯥꯒꯥꯒꯤ ꯍꯥꯠꯅ ꯁꯨꯅꯕꯒꯤ ꯊꯧꯗꯣꯛ ꯑꯗꯨꯒ ꯃꯥꯟꯅꯕ ꯑꯃ ꯑꯃꯨꯛ ꯍꯟꯅ ꯊꯣꯛꯍꯟꯅꯅꯕ ꯑꯇꯝꯅꯅ ꯁꯤꯜꯂꯛꯄꯅꯤ ꯂꯧꯏ꯫ ꯃꯔꯥꯜ ꯂꯩꯖꯗꯕ ꯀꯨꯀꯤ-ꯖꯧꯒꯤ ꯃꯤꯑꯣꯏ ꯀꯌꯥ ꯅꯥꯒꯥ ꯈꯨꯠꯂꯥꯏ ꯄꯥꯏꯕꯁꯤꯡꯅ ꯐꯥꯖꯤꯟꯗꯨꯅ ꯊꯝꯂꯤꯕꯁꯤ ꯑꯁꯣꯏ ꯑꯉꯥꯝ ꯌꯥꯎꯗꯅ ꯊꯥꯗꯣꯛꯍꯟꯅꯅꯕ ꯃꯥꯏꯀꯩ ꯀꯌꯥꯗꯒꯤ ꯑꯄꯤꯜ ꯇꯧꯔꯛꯂꯕꯁꯨ ꯍꯧꯖꯤꯛ ꯐꯥꯎꯕ ꯊꯥꯗꯣꯔꯛꯇ꯭ꯔꯤ꯫ ꯇꯥꯡꯈꯨꯜ ꯀꯇꯝꯅꯥꯎ ꯂꯣꯡꯅ ꯎꯈ꯭ꯔꯨꯜꯗꯒꯤ ꯀꯣꯟꯁꯥꯈꯨꯜ ꯐꯥꯎꯕ ꯃꯣꯇꯣꯔ ꯀꯥꯔ ꯔꯦꯂꯤ ꯑꯃ ꯆꯠꯈꯤꯕꯗꯨꯗ ꯂꯣꯏꯕꯣꯜꯒꯤ ꯊꯧꯗꯣꯛ ꯑꯗꯨ ꯃꯥꯡꯖꯧꯅꯅ ꯊꯧꯔꯥꯡ ꯇꯧꯔꯒ ꯆꯠꯊꯔꯛꯈꯤꯕꯅꯤ ꯍꯥꯏꯕ ꯃꯌꯦꯛ ꯁꯦꯡꯅ ꯇꯥꯛꯂꯤ ꯍꯥꯏꯔꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯦ ꯁꯔꯗꯥ ꯅꯤꯡꯊꯧꯀꯥꯕꯗ ꯔꯥꯖ꯭ꯌ ꯁꯚꯥꯒꯤ ꯃꯤꯔꯦꯞ ꯑꯣꯏꯅꯕ ꯃꯤꯔꯦꯞ ꯆꯦ ꯄꯤꯁꯤꯟꯒꯗꯧꯔꯤ꯫ ꯆꯠꯂꯤꯕ ꯖꯨꯟ 18ꯗ ꯄꯥꯡꯊꯣꯛꯀꯗꯧꯔꯤꯕ ꯃꯅꯤꯄꯨꯔꯒꯤ ꯔꯥꯖ꯭ꯌ ꯁꯚꯥꯒꯤ ꯁꯤꯠ ꯑꯃꯒꯤ ꯃꯤꯈꯜ ꯑꯁꯤꯗ BJPꯒꯤ ꯃꯤꯑꯣꯏ ꯑꯣꯏꯅ ꯈꯜꯂꯛꯈ꯭ꯔꯕ ꯑꯙꯤꯀꯥꯔꯤꯃꯌꯨꯝ ꯁꯔꯗꯥ ꯂꯥꯛꯂꯤꯕ ꯅꯤꯡꯊꯧꯀꯥꯕ ꯅꯨꯃꯤꯠꯇ ꯃꯤꯔꯦꯞ ꯆꯦ ꯄꯤꯁꯤꯟꯅꯅꯕ ꯋꯥꯔꯦꯞ ꯂꯧꯈ꯭ꯔꯤ꯫ ꯏꯝꯐꯥꯜꯒꯤ ꯊꯝꯕꯥꯜ ꯁꯪꯂꯦꯟꯗ ꯉꯁꯤ ꯅꯨꯡꯊꯤꯜ ꯄꯨꯡ 4 ꯇꯥꯕꯗꯒꯤ ꯄꯥꯡꯊꯣꯛꯈꯤꯕ ꯃꯤꯐꯝꯗ ꯋꯥꯔꯦꯞ ꯑꯁꯤ ꯂꯧꯈꯤꯕꯅꯤ꯫ ꯃꯤꯔꯦꯞ ꯆꯦ ꯄꯤꯁꯤꯟꯕꯒꯤ ꯈꯣꯡꯆꯠ ꯑꯗꯨꯗ chief minister Y Khemchand, home minister ꯒꯣꯕꯤꯟꯗꯥꯁ ꯀꯣꯟꯊꯧꯖꯝ ꯑꯃꯁꯨꯡ ꯚꯣꯇꯔ ꯑꯣꯏꯔꯤꯕ BJPꯒꯤ MLA ꯀꯌꯥꯃꯔꯨꯝ ꯁꯔꯨꯛ ꯌꯥꯒꯗꯧꯔꯤ꯫ ꯃꯈꯣꯏꯗꯁꯨ ꯅꯠꯇꯅ NDAꯒꯤ ꯃꯄꯥꯡ ꯑꯃ ꯑꯣꯏꯔꯤꯕ NPF, NPPꯅꯆꯤꯡꯕꯒꯤ MLA ꯈꯔꯁꯨ ꯃꯤꯔꯦꯞ ꯆꯦ ꯄꯤꯁꯤꯟꯕꯗ ꯁꯔꯨꯛ ꯌꯥꯔꯕ ꯌꯥꯏ꯫ ꯄꯥꯡꯊꯣꯛꯀꯗꯧꯔꯤꯕ ꯃꯤꯈꯜ ꯑꯁꯤꯗ ꯀꯣꯡꯒ꯭ꯔꯦꯁꯀꯤ ꯑꯣꯏꯅꯗꯤ ꯃꯤꯔꯦꯞ ꯄꯨꯊꯣꯛꯂꯔꯣꯏ꯫ ꯑꯇꯣꯞꯄ ꯄꯣꯂꯤꯇꯤꯀꯦꯜ ꯄꯥꯔꯇꯤꯁꯤꯡꯅꯁꯨ ꯃꯤꯔꯦꯞ ꯄꯨꯊꯣꯛꯂꯔꯣꯏꯗꯕ ꯃꯔꯝꯅ ꯑꯙꯤꯀꯥꯔꯤꯃꯌꯨꯝ ꯁꯔꯗꯥ ꯂꯝꯕꯥ ꯌꯥꯎꯗꯕ ꯃꯤꯔꯦꯞ ꯑꯣꯏꯒꯗꯧꯔꯤ꯫ ꯇꯧꯕꯗꯗꯤ ꯃꯤꯔꯦꯞ ꯆꯦ ꯄꯤꯁꯤꯟꯕꯒꯤ ꯑꯔꯣꯏꯕ ꯅꯨꯃꯤꯠ ꯖꯨꯟ 8ꯅꯤ꯫ ꯃꯊꯪꯒꯤ ꯅꯨꯃꯤꯠꯇ ꯃꯤꯔꯦꯞꯁꯤꯡ ꯁ꯭ꯀ꯭ꯔꯨꯇꯤꯅꯤ ꯇꯧꯒꯅꯤ, ꯑꯗꯨꯒ ꯊꯥ ꯑꯁꯤꯒꯤ 10ꯗꯅ ꯃꯤꯔꯦꯞ ꯆꯦ ꯂꯧꯊꯣꯛꯄꯒꯤ ꯑꯔꯣꯏꯕ ꯅꯨꯃꯤꯠꯅꯤ꯫ ꯅꯨꯃꯤꯠ ꯑꯁꯤꯗ ꯑꯦ ꯁꯔꯗꯥ ꯃꯥꯏ ꯄꯥꯛꯂꯤ ꯍꯥꯏꯅ ꯂꯥꯎꯊꯣꯛꯂꯕ ꯌꯥꯏ꯫ ꯑꯦꯌꯔꯄꯣꯔꯠꯇꯒꯤ ꯐꯥꯈꯤꯕ ꯌꯥꯝꯂꯕ ꯕ꯭ꯔꯥꯎꯟ ꯁꯨꯒꯔꯒꯤ ꯃꯄꯨ ꯄꯨꯊꯣꯛꯅꯕ ꯇꯛꯁꯤꯜꯂꯛꯂꯤ꯫ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯕ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇꯒꯤ ꯊꯥ ꯑꯁꯤꯒꯤ 4ꯗ ꯏꯝꯐꯥꯜꯗꯒꯤ ꯀꯜꯀꯇꯥ ꯆꯠꯀꯗꯕ ꯏꯟꯗꯤꯒꯣ ꯐ꯭ꯂꯥꯏꯠ ꯑꯃꯗ ꯄꯨꯅꯅꯕ ꯊꯧꯔꯥꯡ ꯇꯧꯔꯝꯕ ꯕ꯭ꯔꯥꯎꯟ ꯁꯨꯒꯔ ꯀꯤꯂꯣꯒ꯭ꯔꯥꯝ 4ꯒ ꯒ꯭ꯔꯥꯝ 100ꯒ ꯀꯣꯟꯅꯅ ꯃꯤꯑꯣꯏ ꯑꯅꯤ ꯐꯥꯈꯤꯕꯗꯨꯒ ꯃꯔꯤ ꯂꯩꯅꯅ ꯗ꯭ꯔꯒꯁꯤꯡ ꯑꯗꯨꯒꯤ ꯃꯄꯨ ꯃꯅꯤꯄꯨꯔ ꯄꯨꯂꯤꯁꯅ ꯑꯊꯨꯕꯗ ꯄꯨꯊꯣꯛꯅꯅꯕ ꯗꯤꯃꯥꯟ ꯇꯧꯔꯛꯂꯤ꯫ ꯃꯌꯥꯏ ꯀꯥꯕ ꯗ꯭ꯔꯒꯁꯤꯡ ꯑꯗꯨ ꯀ꯭ꯌꯥꯝꯒꯩ ꯑꯣꯏꯅꯥꯝ ꯂꯧꯀꯣꯜ ꯀ꯭ꯌꯥꯝꯒꯩ ꯃꯨꯁꯂꯤꯝꯗꯒꯤ KH Sabir Ahmed, ꯆꯍꯤ 24, ꯑꯄꯣꯛꯄꯒꯤ ꯃꯤꯡ KH ꯕꯨꯔꯍꯥꯅꯨꯗꯤꯟ ꯑꯃꯁꯨꯡ ꯂꯩꯀꯥꯏ ꯑꯗꯨꯃꯛꯇꯗꯒꯤ ꯁꯌꯦꯗ ꯁꯥꯕꯤꯔ ꯑꯂꯤ, ꯆꯍꯤ 26, ꯑꯄꯣꯛꯄꯒꯤ ꯃꯤꯡ ꯁꯌꯦꯗ ꯅꯖꯨꯕ ꯑꯂꯤ ꯀꯧꯕ ꯃꯤꯑꯣꯏ ꯑꯅꯤꯅ ꯄꯨꯔꯛꯄꯅꯤ ꯍꯥꯏꯕꯗꯤ ꯄꯨꯂꯤꯁꯅꯁꯨ ꯍꯥꯏꯔꯤ꯫ ꯑꯗꯨꯕꯨ ꯃꯈꯣꯏ ꯑꯅꯤ ꯑꯗꯨꯗꯤ ꯗ꯭ꯔꯒꯁꯤꯡ ꯑꯗꯨ ꯄꯨꯊꯣꯛ ꯄꯨꯁꯤꯟ ꯇꯧꯕꯗ ꯁꯤꯖꯤꯟꯅꯕ ꯀꯥꯡꯕꯨꯅꯤ꯫ ꯑꯁꯦꯡꯕ ꯗ꯭ꯔꯒ ꯃꯄꯨꯗꯤ ꯍꯧꯖꯤꯛꯇꯤ ꯃꯔꯤ ꯂꯩꯅꯕ ꯄꯨꯂꯤꯁ ꯑꯣꯐꯤꯁꯥꯔꯁꯤꯡꯅ ꯂꯣꯠꯁꯤꯜꯂꯒ ꯊꯝꯂꯤ꯫ ꯃꯅꯤꯄꯨꯔꯒꯤ ꯆꯤꯐ ꯃꯤꯅꯤꯁꯇꯔ ꯌꯨꯝꯅꯥꯝ ꯈꯦꯝꯆꯥꯟꯅ ꯗ꯭ꯔꯒ ꯂꯩꯇꯕ ꯃꯅꯤꯄꯨꯔ ꯑꯃ ꯑꯣꯏꯍꯟꯅꯅꯕ ꯑꯈꯟꯅꯕ ꯊꯕꯛ ꯂꯧꯈꯠꯄꯒꯤ ꯁꯔꯨꯛ ꯑꯃ ꯑꯣꯏꯅ ꯗ꯭ꯔꯒ ꯃꯄꯨ ꯑꯗꯨ ꯃꯅꯤꯄꯨꯔ ꯂꯩꯉꯥꯛꯀꯤ ꯑꯦꯝꯄ꯭ꯂꯣꯌꯤ ꯑꯃꯒꯤ ꯑꯣꯏꯕ꯭ꯔꯥ ꯍꯥꯏꯕꯗꯨ ꯊꯤꯗꯣꯛꯄꯤꯕ ꯑꯥꯄꯤꯜ ꯇꯧꯔꯛꯂꯤ꯫ ꯕꯣꯝ ꯄꯣꯈꯥꯏꯍꯜꯂꯝꯂꯤ꯫ ꯉꯔꯥꯡ ꯅꯨꯃꯤꯗꯥꯡ ꯄꯨꯡ 10:30ꯔꯣꯝ ꯇꯥꯕ ꯑꯗꯨꯋꯥꯏꯗ ꯈꯣꯡꯖꯣꯝ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯇꯦꯟꯊꯥ ꯒ꯭ꯔꯥꯝ ꯄꯟꯆꯥꯌꯠꯀꯤ ꯑꯦꯗꯃꯤꯅꯤꯁꯇ꯭ꯔꯦꯇꯤꯚ ꯀꯃꯤꯇꯤꯒꯤ ꯆꯤꯌꯔꯄꯔꯁꯟ ꯑꯣꯏꯔꯤꯕ ꯇꯦꯟꯊꯥ ꯈꯨꯅꯧꯗ ꯂꯩꯕ ꯃꯣꯏꯔꯥꯡꯊꯦꯝ ꯁꯨꯕꯣꯜꯒꯤ ꯌꯨꯝꯗ ꯁꯛꯈꯪꯗꯕꯁꯤꯡꯅ ꯕꯣꯝ ꯑꯃ ꯂꯪꯁꯤꯟꯗꯨꯅ ꯄꯣꯈꯥꯏꯍꯜꯂꯝꯂꯤ꯫ ꯕꯣꯝ ꯄꯣꯈꯥꯏꯕꯒꯤ ꯊꯧꯗꯣꯛ ꯑꯗꯨꯗ ꯌꯨꯝ ꯑꯗꯨꯗ ꯂꯩꯕ ꯃꯤꯑꯣꯏꯁꯤꯡꯗꯤ ꯑꯁꯣꯛ ꯑꯄꯟ ꯌꯥꯎꯍꯧꯗ꯭ꯔꯤ, ꯑꯗꯨꯕꯨ ꯌꯨꯝ ꯑꯗꯨꯒꯤ ꯁꯔꯨꯛ ꯈꯔꯗꯤ ꯑꯀꯥꯏ ꯑꯇꯣꯏ ꯊꯣꯛꯈ꯭ꯔꯦ ꯍꯥꯏꯔꯤ꯫ ꯕꯣꯝ ꯄꯣꯈꯥꯏꯕꯒꯤ ꯊꯧꯗꯣꯛ ꯑꯗꯨꯒ ꯃꯔꯤ ꯂꯩꯅꯅ ꯈꯣꯡꯖꯣꯝ ꯄꯨꯂꯤꯁꯀꯤ ꯇꯤꯝ ꯑꯃꯅ ꯂꯥꯛꯇꯨꯅ ꯃꯐꯝ ꯑꯗꯨ ꯌꯦꯡꯁꯤꯟꯈꯤꯕꯒ ꯂꯣꯏꯅꯅ ꯀꯦꯁ ꯑꯃ ꯂꯧꯈꯠꯇꯨꯅ ꯑꯥꯏꯟꯒꯤ ꯑꯣꯏꯕ ꯊꯕꯛ ꯂꯧꯈꯠꯅꯕ ꯊꯤꯖꯤꯟꯕ ꯍꯧꯈ꯭ꯔꯦ ꯍꯥꯏꯅ ꯄꯨꯂꯤꯁꯀꯤ ꯄꯥꯎꯁꯤꯅ ꯃꯈꯥ ꯇꯥꯔꯤ꯫ ꯌꯨꯝꯗ ꯕꯣꯝ ꯂꯪꯁꯤꯟꯗꯨꯅ ꯄꯣꯈꯥꯏꯍꯜꯂꯝꯕꯒꯤ ꯊꯧꯗꯣꯛ ꯑꯗꯨꯕꯨ ꯌꯥꯅꯤꯡꯗꯕ ꯐꯣꯡꯗꯣꯛꯂꯗꯨꯅ ꯂꯩꯀꯥꯏ ꯑꯗꯨꯒꯤ ꯃꯩꯔꯥ ꯄꯥꯏꯕꯤꯁꯤꯡ ꯑꯃꯗꯤ ꯃꯤꯌꯥꯝꯅ ꯋꯥꯀꯠ ꯃꯤꯐꯝ ꯐꯝꯗꯨꯅ ꯕꯣꯝ ꯄꯣꯈꯥꯏꯍꯜꯂꯝꯕꯒꯤ ꯊꯧꯗꯣꯛ ꯑꯗꯨ ꯀꯅꯥꯅ ꯀꯔꯤꯒꯤꯗꯃꯛ ꯆꯠꯊꯔꯝꯕꯅꯣ ꯍꯥꯏꯕꯗꯨ ꯃꯔꯤ ꯂꯩꯅꯕꯁꯤꯡꯅ ꯃꯤꯌꯥꯝꯗ ꯁꯦꯡꯗꯣꯛꯄꯤꯔꯛꯎ ꯍꯥꯏꯅ ꯐꯣꯡꯗꯣꯔꯛꯂꯤ꯫ ꯉꯁꯤꯒꯤ ꯋꯥꯀꯠ ꯃꯤꯐꯝ ꯑꯗꯨꯗ ꯌꯨꯝꯂꯛꯇ ꯕꯣꯝ ꯄꯣꯈꯥꯏꯍꯜꯂꯝꯕ ꯌꯥꯅꯤꯡꯗꯦ, ꯃꯤꯆꯝꯕꯨ ꯑꯀꯤ ꯑꯈꯪ ꯄꯤꯒꯅꯨ ꯑꯃꯗꯤ ꯑꯩꯈꯣꯏ ꯁꯥꯟꯇꯤ ꯄꯥꯝꯃꯤ ꯍꯥꯏꯕ ꯄ꯭ꯂꯦꯀꯥꯔꯗꯁꯤꯡ ꯁꯤꯖꯤꯟꯅꯈꯤ ꯑꯃꯗꯤ ꯈꯣꯜꯂꯥꯎꯁꯤꯡꯁꯨ ꯂꯥꯎꯈꯤ꯫ ꯋꯥꯀꯠ ꯃꯤꯐꯝ ꯑꯗꯨꯗ ꯁꯔꯨꯛ ꯌꯥꯈꯤꯕꯤ ꯃꯩꯔꯥ ꯄꯥꯏꯕꯤ ꯂꯨꯆꯤꯡꯕꯤ ꯑꯃꯅ ꯍꯥꯏ, ꯍꯧꯖꯤꯛ ꯄꯟꯆꯥꯌꯠ ꯏꯂꯦꯛꯁꯟ ꯑꯃꯗꯤ ꯖꯦꯅꯔꯦꯜ ꯏꯂꯦꯛꯁꯟꯁꯨ ꯌꯥꯝꯅ ꯋꯥꯠꯂꯤ꯫ ꯁꯦꯜꯒꯤ ꯗꯤꯃꯥꯟ ꯇꯧꯔꯛꯄꯁꯨ ꯂꯩꯇꯦ꯫ ꯆꯤꯌꯔꯄꯔꯁꯟꯅ ꯇꯧꯕ ꯊꯕꯛꯁꯤꯡꯗ ꯌꯥꯅꯤꯡꯗꯕ ꯂꯩꯔꯕꯁꯨ ꯋꯥꯔꯤ ꯁꯥꯟꯅꯔꯒ ꯄꯨꯟꯅ ꯍꯣꯠꯅꯃꯤꯟꯅꯕ ꯌꯥꯏ꯫ ꯃꯗꯨ ꯅꯠꯇꯅ ꯌꯨꯝꯂꯛꯇ ꯕꯣꯝ ꯂꯪꯁꯤꯟꯗꯨꯅ ꯄꯣꯈꯥꯏꯍꯜꯂꯝꯕꯁꯤꯡ ꯌꯥꯅꯤꯡꯗꯦ꯫ ꯃꯇꯨꯡꯗ ꯑꯃꯨꯛ ꯍꯟꯅ ꯊꯣꯛꯍꯟꯕꯤꯒꯅꯨ ꯍꯥꯏꯈꯤ꯫ ꯍꯣꯝ ꯃꯤꯅꯤꯁꯇꯔ ꯒꯣꯕꯤꯟꯗꯥꯁꯅ ꯆꯤꯌꯔ ꯂꯧꯗꯨꯅ ꯆꯤꯡ ꯑꯃꯁꯨꯡ ꯇꯝꯄꯥꯛꯇ ꯄꯥꯛ ꯁꯟꯅ ꯀꯣꯝꯕꯤꯡ ꯑꯣꯄꯔꯦꯁꯟꯁꯤꯡ ꯆꯠꯊꯅꯕ ꯁꯦꯀ꯭ꯌꯨꯔꯤꯇꯤ ꯔꯤꯚ꯭ꯌꯨ ꯃꯤꯇꯤꯡ ꯄꯥꯡꯊꯣꯛꯈ꯭ꯔꯦ꯫ ꯃꯅꯤꯄꯨꯔꯒꯤ ꯆꯤꯡ ꯑꯃꯁꯨꯡ ꯇꯝꯄꯥꯛꯀꯤ ꯗꯤꯁꯇ꯭ꯔꯤꯛꯁꯤꯡꯗ ꯍꯦꯟꯒꯠꯂꯛꯂꯤꯕ ꯍꯤꯡꯁꯥꯒꯤ ꯊꯧꯗꯣꯛꯁꯤꯡ ꯑꯁꯤꯕꯨ ꯂꯥꯛꯁꯤꯟꯅꯅꯕ ꯑꯃꯗꯤ ꯍꯧꯖꯤꯛ ꯁ꯭ꯇꯦꯠ ꯑꯁꯤꯒꯤ ꯏꯟꯗꯣ ꯃ꯭ꯌꯥꯟꯃꯥꯔ ꯕꯣꯔꯗꯔꯗ ꯆꯠꯊꯔꯤꯕ ꯕꯣꯔꯗꯔ ꯐꯦꯟꯁꯤꯡ ꯈꯥꯕꯒꯤ ꯊꯕꯛꯁꯤꯡ ꯈꯨꯃꯥꯡ ꯆꯥꯎꯁꯤꯟꯅ ꯄꯥꯏꯈꯠꯄ ꯉꯝꯅꯕꯒꯤꯗꯃꯛ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯅ꯭ꯌꯨ ꯁꯦꯀ꯭ꯔꯦꯇꯔꯤꯌꯦꯠ ꯏꯝꯐꯥꯜꯒꯤ ꯀꯟꯐꯔꯦꯟꯁ ꯍꯣꯜꯗ security second monthly review meeting ꯄꯥꯡꯊꯣꯛꯈ꯭ꯔꯦ꯫ Official source ꯑꯃꯒꯤ ꯃꯇꯨꯡ ꯏꯟꯅ, ꯁꯦꯀ꯭ꯌꯨꯔꯤꯇꯤ ꯔꯤꯚ꯭ꯌꯨ ꯃꯤꯇꯤꯡ ꯑꯗꯨꯗ ꯁ꯭ꯇꯦꯠ ꯑꯁꯤꯗ ꯗꯤꯄ꯭ꯂꯣꯏ ꯇꯧꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯒꯤ ꯃꯀꯣꯛ ꯊꯣꯡꯕ ꯑꯣꯐꯤꯁꯤꯌꯦꯜꯁꯤꯡ ꯌꯥꯎꯅ ꯁ꯭ꯇꯦꯠꯀꯤ DGP ꯑꯃꯁꯨꯡ ꯑꯇꯩ ꯃꯀꯣꯛ ꯊꯣꯡꯕ ꯄꯨꯂꯤꯁ ꯑꯣꯐꯤꯁꯤꯌꯦꯜꯁꯤꯡꯁꯨ ꯁꯔꯨꯛ ꯌꯥꯈꯤꯕꯒ ꯂꯣꯏꯅꯅ ꯁ꯭ꯇꯦꯠ ꯑꯁꯤꯒꯤ ꯆꯤꯡ ꯑꯃꯁꯨꯡ ꯇꯝꯄꯥꯛꯀꯤ ꯗꯤꯁꯇ꯭ꯔꯤꯛꯁꯤꯡꯗ ꯍꯦꯟꯒꯠꯂꯛꯂꯤꯕ ꯍꯤꯡꯁꯥꯒꯤ ꯊꯧꯗꯣꯛꯁꯤꯡ ꯂꯥꯛꯁꯤꯟꯅꯅꯕꯒꯤꯗꯃꯛ ꯁꯦꯀ꯭ꯌꯨꯔꯤꯇꯤ ꯐꯣꯔꯁꯁꯤꯡꯅ ꯄꯥꯛ ꯁꯟꯅ ꯈꯨꯠꯂꯥꯏ ꯄꯥꯏꯕ ꯃꯤꯂꯤꯇꯦꯟꯠꯁꯤꯡ ꯑꯃꯁꯨꯡ ꯑꯟꯂꯣꯐꯨꯜ ꯑꯦꯛꯇꯤꯚꯤꯇꯤꯁꯁꯤꯡꯅ ꯇꯧꯔꯤꯕꯁꯤꯡꯒꯤ ꯃꯊꯛꯇ ꯀꯣꯝꯕꯤꯡ ꯑꯣꯄꯔꯦꯁꯟ ꯆꯠꯊꯕ ꯍꯧꯔꯒꯅꯤ ꯍꯥꯏꯅꯁꯨ ꯐꯣꯡꯗꯣꯛꯈꯤ ꯍꯥꯏꯔꯤ꯫ IT road ꯄꯔꯤꯡꯗ ꯂꯩꯔꯤꯕ ꯀꯨꯀꯤ ꯈꯨꯟꯖꯥꯁꯤꯡꯅ ꯆꯥꯅ ꯊꯛꯅꯕ ꯄꯣꯠꯂꯝꯁꯤꯡ ꯊꯥ ꯑꯃ ꯆꯨꯞꯅ ꯐꯪꯂꯛꯇꯕꯗꯒꯤ ꯀꯥꯡꯄꯣꯛꯄꯤ DCꯗ ꯋꯥꯀꯠꯈ꯭ꯔꯦ꯫ ꯃꯅꯤꯄꯨꯔꯗꯒꯤ ꯇꯣꯈꯥꯏꯅ ꯇꯥꯖꯔꯒꯦ ꯍꯥꯏꯅ ꯗꯥꯕꯤ ꯇꯧꯔꯤꯕ ꯀꯨꯀꯤꯁꯤꯡꯅ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ IT road ꯄꯔꯤꯡꯗ ꯂꯩꯕ ꯀꯨꯀꯤ ꯈꯨꯟꯖꯥꯁꯤꯡꯅ ꯅꯣꯡꯃꯗ ꯆꯪꯗꯕ ꯌꯥꯗ꯭ꯔꯕ ꯆꯥꯅ ꯊꯛꯅꯕ ꯌꯥꯎꯅ ꯄꯣꯠꯂꯝ ꯀꯌꯥ ꯐꯪꯂꯛꯇꯕ ꯊꯥ ꯑꯃ ꯐꯥꯖꯤꯜꯂꯛꯄꯗꯒꯤ ꯈꯨꯟꯖꯥ ꯀꯌꯥ ꯑꯋꯥꯕ ꯃꯥꯌꯣꯛꯅꯔꯦ ꯍꯥꯏꯔꯤ꯫ ꯍꯤꯔꯝ ꯑꯁꯤꯒ ꯃꯔꯤ ꯂꯩꯅꯅ ꯇꯥꯎꯕꯤꯂꯥꯡ ꯑꯦꯔꯥꯏꯁ ꯀꯨꯀꯤ ꯆꯤꯐ ꯑꯦꯁꯣꯁꯤꯌꯦꯁꯟ ꯃꯅꯤꯄꯨꯔ ꯂꯩꯉꯥꯛꯀꯤ ꯃꯔꯤ ꯂꯩꯅꯕꯁꯤꯡꯅ ꯆꯥꯅ ꯊꯛꯅꯕ ꯑꯃꯗꯤ ꯑꯇꯩ ꯍꯤꯡꯕꯗ ꯆꯪꯗꯕ ꯌꯥꯗ꯭ꯔꯕ ꯃꯊꯧ ꯇꯥꯕ ꯄꯣꯠꯂꯝꯁꯤꯡ ꯄꯤꯕꯤꯅꯕ ꯑꯃꯗꯤ ꯐꯪꯍꯟꯕꯤꯅꯕ ꯊꯕꯛ ꯂꯧꯈꯠꯄꯤꯌꯨ ꯍꯥꯏꯅ ꯍꯥꯏꯖꯈ꯭ꯔꯦ ꯍꯥꯏꯔꯤ꯫ ꯃꯤꯗꯤꯌꯥ ꯑꯁꯤꯅ ꯐꯪꯕ ꯄꯥꯎꯒꯤ ꯃꯇꯨꯡ ꯏꯟꯅꯗꯤ ꯊꯥ ꯑꯁꯤꯒꯤ 4ꯗ ꯇꯥꯎꯕꯤꯂꯥꯡ ꯑꯦꯂꯥꯏꯁ ꯀꯨꯀꯤ ꯆꯤꯐ ꯑꯦꯁꯣꯁꯤꯌꯦꯁꯟ ꯀꯥꯡꯄꯣꯛꯄꯤ ꯗꯤꯁꯇ꯭ꯔꯤꯛꯀꯤ ꯆꯤꯌꯔꯃꯦꯟ ꯂꯨꯟꯈꯣꯍꯦꯟꯅ DC ꯀꯥꯡꯄꯣꯛꯄꯤꯗ ꯆꯥꯅꯕ ꯄꯣꯠꯂꯝꯁꯤꯡ, ꯊꯥꯎ ꯑꯃꯗꯤ ꯍꯤꯗꯥꯛ ꯂꯥꯡꯊꯛꯀꯤ ꯄꯣꯠꯂꯝꯁꯤꯡ ꯄꯤꯕꯤꯅꯕ ꯑꯏꯕ ꯆꯦꯔꯣꯜ ꯑꯃ ꯄꯤꯁꯤꯟꯈꯤꯕꯒ ꯂꯣꯏꯅꯅ ꯑꯊꯨꯕ ꯃꯇꯝꯒꯤ ꯃꯅꯨꯡꯗ ꯐꯪꯍꯟꯕꯤꯅꯕ ꯍꯥꯏꯖꯈ꯭ꯔꯦ ꯍꯥꯏꯔꯤ꯫ ꯎꯈ꯭ꯔꯨꯜ ꯃꯀꯨ ꯚꯤꯂꯦꯖꯀꯤ ꯂꯝꯕꯤ ꯁꯦꯝꯕ ꯂꯣꯏꯁꯤꯟꯗꯕꯒꯤ ꯚꯤꯂꯦꯖ ꯑꯣꯊꯣꯔꯤꯇꯤ ꯎꯈ꯭ꯔꯨꯜꯅ ꯀꯧꯈꯤꯕ ꯄꯨꯡ 48ꯒꯤ ꯇꯣꯇꯦꯜ ꯕꯟꯗ ꯆꯠꯊꯔꯤ꯫ ꯎꯈ꯭ꯔꯨꯜ ꯗꯤꯁꯇ꯭ꯔꯤꯛꯀꯤ ꯃꯅꯨꯡ ꯆꯜꯂꯤꯕ ꯃꯀꯨ ꯚꯤꯂꯦꯖꯇ ꯂꯩꯉꯥꯛꯅ ꯄꯥꯏꯈꯠꯂꯤꯕ ꯊꯕꯛꯁꯤꯡ, ꯃꯔꯨꯑꯣꯏꯅ ꯂꯝꯕꯤ ꯑꯃꯗꯤ ꯍꯦꯜꯊ ꯁꯦꯟꯇꯔ ꯄ꯭ꯔꯣꯖꯦꯛꯀꯤ ꯊꯕꯛꯁꯤꯡ ꯃꯄꯨꯡ ꯐꯥꯅ ꯂꯣꯏꯁꯤꯟꯗꯕꯒꯤ ꯃꯥꯌꯣꯛꯇ ꯃꯀꯨ ꯚꯤꯂꯦꯖ ꯑꯣꯊꯣꯔꯤꯇꯤ ꯎꯈ꯭ꯔꯨꯜꯅ ꯊꯥ ꯑꯁꯤꯒꯤ 5ꯒꯤ ꯑꯍꯤꯡ ꯅꯣꯡꯌꯥꯏꯗꯒꯤ ꯀꯧꯔꯛꯈꯤꯕ ꯄꯨꯡ 48ꯒꯤ ꯇꯣꯇꯦꯜ ꯕꯟꯗꯒꯤ ꯈꯣꯡꯖꯪ ꯍꯧꯖꯤꯛ ꯆꯪꯁꯤꯜꯂꯤ꯫ ꯃꯀꯨ ꯚꯤꯂꯦꯖ ꯑꯣꯊꯣꯔꯤꯇꯤ ꯎꯈ꯭ꯔꯨꯜꯒꯤ ꯍꯦꯗꯃꯦꯟ AS ꯏꯂꯤꯖꯔ ꯖꯦꯃꯤꯛ ꯑꯃꯗꯤ ꯃꯀꯨ ꯗꯤꯕꯂꯞꯃꯦꯟ ꯀꯥꯎꯟꯁꯤꯜꯒꯤ ꯆꯤꯌꯔꯃꯦꯟ ꯑꯂꯦꯡ ꯁꯩꯖꯥ ꯑꯅꯤꯅ ꯈꯨꯌꯦꯛ ꯄꯤꯗꯨꯅ ꯊꯥꯗꯣꯔꯛꯈꯤꯕ ꯆꯦꯔꯣꯜ ꯑꯃꯅ ꯍꯥꯏꯔꯤꯕꯗꯤ, ꯆꯪꯁꯤꯜꯂꯤꯕ ꯈꯣꯡꯖꯪ ꯑꯁꯤ ꯐꯥꯎꯕ ꯂꯩꯉꯥꯛꯅ ꯇꯥꯕꯤꯗ꯭ꯔꯕꯗꯤ ꯍꯦꯟꯅ ꯀꯟꯕ ꯈꯣꯡꯖꯪ ꯆꯪꯁꯤꯟꯅꯅꯕ ꯁꯦꯝ ꯁꯥꯔꯦ ꯍꯥꯏꯅꯁꯨ ꯐꯣꯡꯗꯣꯛꯈꯤ ꯍꯥꯏꯔꯤ꯫ ꯇꯦꯟꯇꯛꯅ ꯑꯁꯨꯝꯅ ꯃꯌꯥꯝꯅ ꯊꯝꯖꯒꯦ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯔꯁꯤ꯫